ꯃꯥꯟꯕꯒꯤ ꯃꯧ ꯌꯦꯡꯕ ꯂꯥꯛꯅꯕꯒꯤ ꯃꯌꯥꯝ ꯂꯥꯡꯕ ꯍꯥꯏꯕꯗꯣ ꯃꯐꯝꯁꯤꯗ ꯂꯩꯇꯦ. ꯏꯆꯤꯛ ꯆꯤꯛꯏ ꯂꯩꯔꯤꯕ ꯃꯤꯌꯥꯝꯗꯣ ꯃꯥꯒꯤ ꯃꯊꯧ ꯅꯠꯇꯅ ꯑꯇꯣꯞꯄꯗ ꯃꯥꯏ ꯑꯣꯟꯁꯤꯜꯂꯛꯇꯦ. ꯂꯥꯏꯖꯗꯤ ꯍꯥꯟꯅꯁꯨ ꯂꯥꯛꯑꯝꯕꯅ ꯃꯁꯤꯒꯤ ꯃꯔꯝꯗꯗꯤ ꯍꯦꯟꯅ ꯈꯟꯖꯤꯜꯂꯨꯗ꯭ꯔꯦ. ꯉꯟꯇꯥ ꯍꯧꯒꯠꯇꯨꯅ ꯐꯤ ꯑꯁꯦꯡꯕ ꯁꯦꯠꯂꯒ ꯃꯁꯥꯅ ꯂꯥꯏꯒꯤ ꯃꯐꯝ ꯑꯃ ꯁꯦꯝꯖꯗꯨꯅ ꯗꯨꯛ ꯊꯥꯎꯃꯩ ꯀꯠꯆꯩ. ꯑꯥꯔ.ꯀꯦ. ꯍꯥꯎꯁꯀꯤ ꯃꯑꯣꯡꯁꯦ ꯋꯥꯏꯠ ꯍꯥꯎꯁꯀ ꯍꯥꯏꯐꯦꯠ ꯃꯥꯟꯅꯩ. ꯑꯗꯨꯕꯨ ꯐꯖꯕꯗꯤ ꯑꯥꯔ.ꯀꯦ. ꯍꯥꯎꯁꯅ ꯍꯦꯜꯂꯤ. ꯌꯨꯝ ꯑꯃꯒꯨꯝꯅ ꯁꯨꯃꯥꯡꯗ ꯇꯨꯜꯁꯤ ꯊꯝꯗꯨꯅ ꯏꯃꯨꯡꯗ ꯂꯩꯃꯔꯦꯜ ꯂꯥꯏꯅꯤꯡꯊꯧ ꯂꯥꯠꯄ ꯅꯠꯇꯦ. ꯑꯗꯨꯕꯨ ꯄꯨꯝꯅꯃꯛꯁꯦ ꯂꯥꯏꯖꯅ ꯃꯐꯝ ꯆꯥꯅ ꯆꯥꯅ ꯁꯦꯝꯂꯒ ꯏꯁꯣꯔ ꯃꯥꯒꯤ ꯃꯐꯝ ꯄꯤꯗꯨꯅ ꯄꯨꯛꯅꯤꯡ ꯆꯦꯠꯅ ꯈꯨꯔꯨꯝꯖꯈ꯭ꯔꯦ. ꯃꯌꯥꯝꯗꯨ ꯄꯨꯡꯂꯣꯏ ꯂꯣꯏꯕꯒ ꯁꯅꯥꯒ ꯌꯥꯁꯀꯨꯜꯒꯤ ꯐꯣꯇꯣ ꯊꯝꯂꯤꯕ ꯀꯥ ꯑꯗꯨꯗ ꯆꯪꯂꯛꯏ. ꯃꯁꯤꯒꯤ ꯀꯥ ꯑꯁꯤ ꯂꯩꯔꯝꯅꯤ ꯈꯪꯂꯕꯁꯨ ꯃꯥꯅ ꯎꯗ꯭ꯔꯤꯕ ꯀꯥꯅꯤ. ꯊꯕꯛ ꯇꯧꯕꯤ ꯑꯃꯗ ꯍꯪꯗꯨꯅ ꯆꯪꯉꯛꯄꯅꯤ. ꯑꯗꯨꯕꯨ ꯆꯥꯎꯅ ꯊꯦꯠꯂꯤꯕ ꯐꯣꯇꯣ ꯑꯅꯤꯗꯨ ꯎꯕꯗ ꯂꯥꯏꯖ ꯆꯞ ꯂꯦꯞꯂꯒ ꯃꯨꯟꯅ ꯌꯦꯡꯂꯒ ꯂꯩ. ꯃꯥꯅ ꯌꯦꯡꯂꯤꯕꯗꯣ ꯌꯥꯁꯀꯨꯜꯕꯨ ꯅꯠꯇꯦ. ꯃꯩꯇꯩ ꯐꯤꯖꯣꯜ ꯁꯦꯠꯂꯒ ꯅꯤꯡꯊꯤꯖꯅ ꯀꯦꯗꯨꯅ ꯂꯩꯔꯤꯕ ꯁꯅꯥꯒꯤ ꯁꯛꯇꯝꯕꯨꯅꯤ. ꯂꯥꯏꯖ ꯁꯅꯥꯕꯨ ꯌꯦꯡꯅ ꯌꯦꯡꯅ ꯃꯆꯤꯟꯗ ꯇꯞꯅ ꯁꯣꯜꯂꯤ. ꯑꯩꯕꯨ ꯎꯈꯤꯒꯨꯝ. ꯋꯥꯍꯩꯁꯤꯡꯗꯣ ꯃꯈꯥ ꯇꯥꯔꯛꯄ ꯉꯝꯈꯤꯗ꯭ꯔꯦ. ꯂꯥꯏꯖ ꯋꯥꯈꯜꯗꯣ ꯅꯤꯡꯁꯤꯡ ꯃꯥꯡꯖꯤꯡꯅꯔꯦ. ꯑꯃꯔꯣꯝꯗ ꯅꯨꯃꯤꯠꯇꯨꯗ ꯃꯥꯅ ꯎꯈꯤꯕ ꯁꯅꯥꯗꯨꯗꯤ ꯃꯃꯥꯏ ꯃꯃꯤꯠ ꯃꯊꯣꯡ ꯃꯔꯝ ꯈꯪꯈꯤꯗꯕꯅꯤ. ꯑꯗꯨꯒ ꯉꯁꯤ ꯎꯔꯤꯕ ꯁꯅꯥꯁꯤꯅ ꯇꯁꯦꯡꯅ ꯂꯩꯕ ꯑꯃꯒꯤ ꯃꯃꯤꯅꯤ. ꯂꯥꯏꯖꯒꯤ ꯅꯤꯡꯁꯤꯡꯕꯒꯤ ꯊꯧꯅꯥ ꯂꯩꯇ꯭ꯔꯕꯗ ꯃꯤꯠꯌꯦꯡꯗꯨ ꯊꯩꯗꯣꯔꯛꯂꯒ ꯃꯈꯨꯠꯇ ꯄꯥꯏꯔꯛꯄ ꯍꯩ ꯂꯩ ꯑꯃꯗꯤ ꯊꯥꯎꯃꯩ ꯍꯥꯞꯄ ꯄ꯭ꯂꯦꯠ ꯑꯗꯣ ꯃꯃꯥ ꯃꯄꯥꯒꯤ ꯃꯃꯥꯡꯗ ꯊꯝꯂꯤ. ꯃꯩꯔꯥ ꯆꯨꯈꯠꯇꯨꯅ ꯅꯤꯡꯊꯤꯅ ꯁꯦꯝꯂꯒ ꯈꯔ ꯑꯃꯨꯛ ꯆꯠꯊꯣꯔꯛꯂꯒ ꯄꯨꯛꯅꯤꯡ ꯑꯅꯤ ꯆꯪꯅ ꯈꯨꯔꯨꯝꯖꯩ. ꯃꯃꯥꯏꯗꯣ ꯇꯞꯅ ꯅꯣꯟꯈꯠꯂꯒ ꯅꯣꯛꯃꯤ ꯇꯧꯕ ꯁꯅꯥꯒꯤ ꯃꯥꯏꯊꯣꯡ ꯌꯦꯡꯂꯛꯏ. ꯏꯃꯥ, ꯃꯤꯀꯨꯞꯁꯤꯗ ꯏꯃꯥ ꯂꯩꯔꯝꯂꯗꯤ ꯑꯩ ꯌꯥꯝ ꯅꯨꯡꯉꯥꯏꯖꯔꯝꯒꯅꯤꯀꯣ. ꯀꯔꯤꯒꯤꯅꯣ ꯈꯪꯗꯦ, ꯅꯪꯕꯨ ꯍꯦꯛ ꯎꯕ ꯃꯤꯀꯨꯞꯇ ꯏꯆꯤꯜꯁꯤꯅ ꯏꯃꯥ ꯍꯥꯏꯗꯨꯅ ꯅꯨꯡꯁꯤꯅ ꯀꯧꯅꯤꯡꯂꯤꯕ. ꯑꯗꯨꯕꯨ ꯄꯨꯝꯅꯃꯛꯁꯦ ꯑꯩꯒꯤ ꯊꯃꯣꯏꯒꯤ ꯃꯆꯤ ꯑꯃꯗ ꯊꯨꯞꯆꯤꯟꯗꯨꯅ ꯊꯝꯈꯤꯕ ꯋꯥꯔꯤ ꯑꯃ ꯑꯣꯏꯔꯅꯤꯀꯣ. ꯇꯥꯏꯕꯪ ꯃꯌꯥꯝꯅ ꯃꯥꯡꯗ꯭ꯔꯤꯉꯩ ꯅꯃꯧꯅ ꯏꯃꯥ ꯄꯥꯕꯨꯡꯒꯤ ꯁꯦꯕꯥ ꯇꯧꯕ ꯐꯪꯈꯤꯗ꯭ꯔꯕꯁꯨ ꯂꯩꯈꯣꯏꯒꯤ ꯅꯝꯃꯤꯁꯤꯗ ꯉꯁꯤꯁꯨ ꯅꯃꯧꯒꯤ ꯅꯥꯛꯇ ꯂꯩꯔꯤ ꯈꯟꯗꯨꯅ ꯊꯃꯣꯏ ꯄꯦꯟꯅ ꯁꯦꯕꯥ ꯇꯧꯖꯔꯛꯀꯦ. ꯄꯨꯝꯅꯃꯛ ꯈꯥꯡꯕ ꯉꯝꯕ ꯑꯣꯏꯕꯤꯌꯨ. ꯅꯃꯧꯒꯤ ꯊꯧꯅꯥ ꯍꯥꯞꯄꯤꯌꯨꯀꯣ ꯏꯃꯥ, ꯄꯥꯕꯨꯡ. ꯋꯥꯍꯩꯁꯦ ꯍꯥꯏꯅ ꯁꯤꯟꯊꯔꯛꯈꯤꯕ ꯄꯤꯔꯥꯡ ꯑꯗꯨ ꯇꯞꯅ ꯇꯩꯊꯣꯛꯂꯒ ꯃꯄꯥ ꯃꯃꯥꯕꯨ ꯑꯃꯨꯛꯇꯪ ꯌꯦꯡꯂꯝꯂꯒ ꯀꯥꯗꯨꯗꯒꯤ ꯊꯣꯔꯛꯂꯤ. ꯃꯊꯛꯇ ꯑꯃꯨꯛ ꯀꯥꯗꯨꯅ ꯃꯐꯤ ꯍꯣꯡꯂꯒ ꯆꯥꯛꯈꯨꯝꯗ ꯄ꯭ꯔꯞ ꯑꯃꯨꯛ ꯀꯨꯝꯊꯔꯛꯂꯤ. ꯂꯥꯏꯖ ꯆꯪꯂꯛꯄ ꯎꯕꯗ ꯃꯌꯥꯝꯗꯨ ꯆꯞ ꯂꯦꯞꯂꯒ ꯃꯀꯣꯛꯇꯨ ꯅꯣꯜꯂꯛꯏ. ꯃꯇꯧꯗꯨꯗ ꯃꯥꯗꯤ ꯉꯛꯅ ꯃꯌꯥꯝꯗꯨꯗ ꯌꯦꯡꯂꯤ. ꯃꯥꯒꯤ ꯃꯇꯧ ꯈꯪꯂꯗꯨꯅ ꯆꯥꯛꯊꯣꯡꯒꯤ ꯃꯀꯣꯛꯇꯣ ꯂꯥꯏꯖꯕꯨ ꯍꯔꯥꯎ ꯀꯧꯁꯤꯜꯂꯛꯏ. ꯃꯤ ꯑꯃꯅ, ꯆꯪꯕꯤꯔꯛꯑꯣ ꯃꯦꯗꯥꯝ, ꯑꯩꯈꯣꯏ ꯕ꯭ꯔꯦꯛꯐꯥꯁ ꯂꯣꯏꯁꯤꯟꯅꯕ ꯍꯣꯠꯅꯖꯔꯤꯌꯦ. ꯂꯣꯏꯔꯕꯒꯨꯝꯕꯅꯤ, ꯉꯥꯏꯍꯥꯛ ꯉꯥꯏꯕꯤꯔꯣ. ꯂꯥꯏꯖ ꯆꯪꯁꯤꯜꯂꯛꯂꯒ ꯏꯆꯝ ꯆꯝꯅ ꯍꯥꯏꯔꯛꯏ. ꯑꯩꯒꯤꯗꯤ ꯌꯥꯔꯅꯤꯌꯦ, ꯌꯥꯝꯕꯨꯡꯒꯤ ꯄꯤꯔꯨꯒꯦ ꯇꯧꯕꯅꯤ. ꯌꯥꯝꯕꯨꯡ ꯍꯣꯏꯒꯤ ꯍꯥꯏꯔꯛꯄꯗ ꯃꯤ ꯑꯃ ꯒ꯭ꯌꯥꯟ ꯇꯥꯈ꯭ꯔꯦ. ꯅꯨꯡꯇꯤꯒꯤꯗꯤ ꯃꯈꯣꯏꯅ ꯄꯤꯕꯅꯤ, ꯉꯁꯤꯁꯨ ꯄꯤꯒꯦ ꯍꯣꯠꯅꯕꯅꯤ. ꯉꯔꯥꯡꯗ ꯂꯨꯍꯣꯡꯕ ꯂꯥꯛꯄ ꯃꯧ ꯑꯣꯏꯔꯁꯨ ꯇꯥꯛꯁꯤꯟꯗꯨꯅ ꯁꯤ ꯇꯧ ꯍꯥꯏꯗꯨꯅ ꯊꯧꯗꯥꯕꯒꯤ ꯍꯛ ꯃꯣꯏꯗ ꯂꯩꯇꯦ. ꯑꯗꯨꯕꯨ ꯂꯥꯏꯖꯅ ꯃꯧ ꯑꯃ ꯑꯣꯏꯕꯒꯤ ꯃꯊꯧꯗ ꯍꯥꯏꯔꯛꯄꯗோ ꯃꯤ ꯑꯃ ꯊꯃꯣꯏꯗ ꯃꯃꯣꯟ ꯅꯣꯛꯆꯩ. ꯑꯗꯨꯒ ꯆꯤꯡꯕꯥꯜ ꯊꯣꯛꯅ ꯍꯥꯏꯔꯛꯏ. ꯐꯅꯤ ꯃꯦꯗꯥꯝ, ꯁꯔ ꯍꯣꯏꯒꯤꯗꯤ ꯂꯣꯏꯕꯨ ꯂꯣꯏꯔꯛꯂꯦꯗ. ꯑꯩꯈꯣꯏ ꯐꯖꯅ ꯁꯦꯝꯖꯔꯛꯑꯒꯦ. ꯁꯔ ꯍꯣꯏꯒꯤꯗꯤꯅꯦ ꯂꯤꯚꯤꯡ ꯔꯨꯝꯗ ꯂꯩꯈꯤꯕꯅꯤ. ꯃꯍꯧꯁꯥꯅ ꯑꯌꯨꯛ ꯈꯨꯗꯤꯡ ꯃꯤꯇꯤꯡ ꯇꯧꯕꯅꯤ. ꯑꯗꯨꯅ ꯂꯤꯚꯤꯡ ꯔꯨꯝꯗ ꯑꯣꯏꯅ ꯄꯤꯕꯤꯌꯨ. ꯂꯥꯏꯖ ꯈꯪꯂꯝꯃꯣꯏꯗ꯭ꯔꯥ ꯈꯟꯗꯨꯅ ꯍꯥꯏꯔꯛꯄꯅꯤ. ꯂꯥꯏꯖꯁꯨ ꯈꯪꯗꯕꯅ ꯃꯀꯣꯛꯇꯨ ꯇꯞꯅ ꯅꯣꯝꯃꯤ. ꯁꯣꯝꯗ ꯉꯔꯥꯡ ꯏꯇꯥꯂꯤꯗꯒꯤ ꯐꯣꯟ ꯇꯧꯔꯛꯄꯒꯤ ꯋꯥꯔꯣꯜꯗꯨ ꯇꯥꯕꯗ ꯃꯩꯔꯥꯝꯕ ꯃꯩ ꯍꯧꯅ ꯁꯥꯎꯔꯤ. ꯃꯥꯒꯤ ꯍꯧꯅꯕ ꯂꯩꯔꯝꯕ ꯄꯣꯠ ꯑꯃ ꯊꯨꯒꯥꯏꯔꯒ ꯈꯣꯟꯖꯦꯜ ꯍꯧꯅ ꯂꯥꯎꯔꯛꯏ. ꯑꯩꯁꯦ ꯀꯩ ꯑꯣꯏꯅ ꯎꯒꯦꯕ? ꯑꯩꯁꯤꯕꯨ ꯐꯥꯒꯤꯔꯣ? ꯄꯨꯝꯅꯃꯛꯁꯦ ꯐꯥꯒꯤꯔꯥ? ꯗꯤꯔꯦꯛꯁꯟ ꯃꯔꯤꯃꯛꯀꯤ ꯑꯟꯗꯔꯕꯣꯁ ꯍꯥꯠꯈꯤꯕꯗꯨꯁꯨ ꯃꯈꯣꯏꯅ ꯀꯦꯌꯔꯂꯦꯁ ꯑꯣꯏꯕꯗꯩꯅꯤ. ꯃꯤꯅ ꯈꯨꯗꯣꯡꯆꯥꯕ ꯂꯧꯔꯛꯄꯁꯨ ꯃꯈꯣꯏꯒꯤ ꯀꯦꯌꯔꯂꯦꯁ ꯑꯣꯏꯕ ꯃꯑꯣꯡꯗꯨꯅꯅꯤ. ꯑꯗꯨꯒ ꯉꯁꯤꯅ ꯑꯩꯃꯛꯀꯤ ꯏꯟꯐꯣꯔꯃꯦꯁꯟꯕꯨ ꯂꯤꯛ ꯑꯣꯏꯍꯟꯕ. ꯌꯥꯝ ꯊꯨꯅ ꯍꯦꯂꯤꯀꯣꯞꯇꯔ ꯔꯦꯗꯤ ꯇꯧ. ꯍꯧꯖꯤꯛꯃꯛ ꯏꯇꯥꯂꯤ ꯆꯠꯀꯗꯕꯅꯤ. ꯃꯌꯥꯝꯗꯣ ꯋꯥ ꯉꯥꯡꯗ ꯇꯨꯃꯤꯟ ꯂꯩꯅꯤ. ꯑꯗꯨꯕꯨ ꯁꯥꯎꯔꯒ ꯍꯥꯏꯗꯣꯔꯛꯂꯤꯕ ꯋꯥꯗꯣ ꯑꯁꯦꯡꯕ ꯑꯣꯏꯈꯤꯗ꯭ꯔꯥ ꯈꯟꯅ ꯕ꯭ꯔꯤꯖꯤꯠꯅ ꯇꯞꯅ ꯊꯦꯝꯖꯤꯜꯂꯛꯏ. ꯁꯔ, ꯑꯁꯨꯝꯅ ꯁꯥꯎꯕꯒꯤ ꯃꯍꯨꯠ ꯄꯨꯝꯅꯃꯛ ꯇꯞꯅ ꯊꯤꯖꯤꯟꯁꯤ. ꯋꯥꯐꯝ ꯑꯁꯦ ꯌꯦꯛꯅꯕꯅ ꯏꯔꯥꯏ ꯂꯥꯏꯅ ꯍꯦꯛꯇ ꯉꯝꯒꯗꯕ ꯅꯠꯇꯦ. ꯃꯈꯣꯏꯅ ꯊꯤꯒꯠꯂꯤꯕ ꯏꯟꯐꯣꯔꯃꯦꯁꯟꯗꯨꯗꯤ ꯖꯦꯅꯣꯚꯦꯖꯤ ꯍꯥꯎꯁ ꯅꯠꯇꯅ ꯑꯇꯣꯞꯄ ꯃꯐꯝ ꯑꯃꯗ ꯂꯩꯕ ꯏꯟꯐꯣꯔꯃꯦꯁꯟ ꯅꯠꯇꯦ. ꯃꯁꯦ ꯑꯩꯈꯣꯏ ꯀꯨꯞꯅ ꯈꯟꯅꯔꯒ ꯆꯌꯦꯠꯅꯔꯤꯕꯁꯦ ꯀꯔꯤꯅꯣ ꯃꯌꯦꯛ ꯁꯦꯡꯍꯟꯁꯤ. ꯃꯩꯔꯥꯕ ꯈꯣꯟꯖꯦꯜ ꯍꯧꯔꯞꯅ, ꯇꯞꯅ ꯃꯌꯦꯛ ꯁꯦꯡꯅꯕ ꯍꯣꯠꯅꯔꯤꯉꯩ ꯌꯦꯛꯅꯕꯅ ꯈꯨꯗꯨꯝ ꯆꯟꯈꯤꯕꯗ꯭ꯔꯣ ꯑꯩꯅ ꯉꯥꯏꯗꯣꯏꯁꯦ? ꯉꯔꯥꯡꯗꯤ ꯌꯦꯛꯅꯕ ꯑꯃ ꯈꯨꯠꯇꯒꯤ ꯅꯥꯟꯊꯣꯛꯈꯤꯕꯗ ꯉꯥꯏꯔꯤ. ꯑꯗꯨꯒ ꯉꯁꯤꯅ ꯑꯅꯧꯕ ꯌꯦꯛꯅꯕ ꯑꯃꯃꯨꯛ.
ꯑꯗꯨꯁꯨ ꯑꯩꯃꯛꯇ ꯗꯥꯏꯔꯦꯛ ꯁꯤꯡꯅꯔꯛꯄ ꯑꯩꯈꯣꯏꯒꯤ ꯏꯟꯐꯣꯔꯃꯦꯁꯟ ꯈꯨꯗꯤꯡ ꯂꯤꯟꯗꯥꯅ ꯄꯥꯏꯕꯅꯤ ꯃꯉꯣꯟꯗ ꯂꯥꯏꯟ ꯂꯧ ꯑꯗꯨꯒ ꯃꯇꯧ ꯀꯔꯝꯅ ꯀꯗꯥꯏꯗ ꯊꯝꯕꯗꯒꯤ ꯂꯤꯛ ꯑꯣꯏꯕꯅꯣ ꯍꯥꯏꯕꯗꯣ ꯃꯉꯣꯟꯗ ꯃꯌꯦꯛ ꯁꯦꯡꯅ ꯍꯪꯉꯨ ꯅꯠꯇ꯭ꯔꯕꯗꯤ ꯅꯣꯏ ꯀꯅꯥꯝꯇ ꯑꯐꯕ ꯑꯣꯏꯔꯣꯏ ꯕ꯭ꯔꯤꯖꯤꯠꯅ ꯋꯥ ꯃꯈꯥ ꯇꯥꯒꯦ ꯇꯧꯕꯒ ꯊꯣꯡꯗ ꯂꯩꯍꯧꯕ ꯒꯥꯔꯗ ꯑꯃ ꯆꯪꯉꯛꯏ ꯃꯀꯣꯛꯇꯣ ꯍꯥꯏꯐꯦꯠ ꯅꯣꯜꯂꯒ ꯁꯔ ꯕ꯭ꯔꯦꯛꯐꯥꯁ ꯄꯨꯔꯛꯎꯔꯤ ꯊꯣꯡꯗ ꯁꯔꯒꯤ ꯑꯌꯥꯕ ꯉꯥꯏꯍꯧꯔꯤ ꯈꯣꯏꯗꯧꯒ ꯈꯔ ꯁꯥꯎꯒꯠꯂꯤꯉꯩꯗꯨꯗ ꯃꯩꯔꯥꯕ ꯅꯨꯄꯥꯗꯨꯗ ꯑꯣꯏꯅ ꯇꯥꯏꯅꯕꯒꯨꯝ ꯈꯪꯂꯥꯎ ꯂꯧꯔꯛꯏ ꯀꯔꯤꯒꯤ ꯕ꯭ꯔꯦꯛꯐꯥꯁꯅꯣ ꯄꯨꯗ ꯄꯨꯁꯜꯂꯣ ꯂꯥꯛꯇꯅ ꯂꯪꯈꯥꯏꯒꯦ ꯈꯣꯟꯖꯥꯎ ꯊꯥꯅꯔꯛꯄꯒ ꯂꯣꯏꯅ ꯇꯥꯏ ꯒꯥꯔꯗꯇꯨꯒꯤ ꯇꯨꯡ ꯏꯜꯂꯛꯄ ꯂꯥꯏꯖꯥꯎ ꯍꯩꯗꯨ ꯇꯥꯕꯗ ꯆꯞ ꯂꯦꯞꯄꯤ ꯒꯥꯔꯗꯇꯨꯅ ꯂꯩꯕꯤꯔꯝꯃꯣ ꯍꯥꯏꯕꯅꯤ ꯑꯗꯨꯕꯨ ꯃꯥꯗꯤ ꯃꯇꯨꯡ ꯏꯟꯅꯗꯨꯅ ꯂꯥꯛꯂꯤ ꯃꯩꯔꯥꯕꯁꯨ ꯒꯥꯔꯗꯇꯨꯒꯤ ꯇꯨꯡ ꯑꯣꯏꯔꯞ ꯀꯔꯤꯅꯣꯃ ꯂꯩꯍꯧꯔꯤꯕꯗꯣ ꯅꯤꯡꯁꯤꯡꯂꯒ ꯍꯥꯏꯐꯦꯠ ꯌꯦꯡꯂꯛꯏ ꯇꯦꯅꯋꯥ ꯃꯆꯨꯒꯤ ꯈꯔ ꯂꯥꯏꯠ ꯑꯣꯏꯊꯣꯛꯄ ꯁꯨꯏꯠꯇꯨꯃ ꯁꯦꯠꯂꯒ ꯆꯟꯗꯣꯜ ꯆꯋꯥ ꯅꯤꯡꯊꯤꯖꯅ ꯊꯤꯜꯂꯒ ꯏꯅꯐꯤꯗꯨꯅ ꯃꯀꯣꯛꯇꯨ ꯍꯥꯏꯐꯦꯠ ꯀꯨꯞꯂꯒ ꯇ꯭ꯔꯦ ꯑꯃ ꯄꯥꯏꯗꯨꯅ ꯂꯦꯞꯂꯝꯕꯗꯨ ꯎꯕꯗ ꯏꯁꯧꯒꯗꯣ ꯁ꯭ꯋꯥꯏ ꯃꯥꯡꯈ꯭ꯔꯦ ꯈꯝ ꯊꯦꯡꯅ ꯅꯛꯁꯤꯟꯅꯔꯝꯕ ꯄꯤꯁꯨꯝ ꯑꯅꯤꯗꯣ ꯇꯞꯅ ꯇꯞꯅ ꯂꯥꯞꯊꯣꯛꯅꯈꯤꯗꯨꯅ ꯆꯞ ꯇꯤꯡꯈ꯭ꯔꯦ ꯃꯩꯔꯥꯕ ꯃꯥꯅ ꯂꯥꯎꯔꯤꯗꯣ ꯍꯧꯖꯤꯛꯇ ꯄꯥꯈꯠꯄ ꯄꯣꯛꯂꯛꯏ ꯃꯃꯤꯠꯇꯨꯅ ꯇꯒꯨꯞ ꯇꯒꯨꯞ ꯂꯥꯏꯖꯗ ꯌꯦꯡꯂꯛꯏ ꯂꯩꯔꯤꯕ ꯃꯌꯥꯝꯗꯨꯁꯨ ꯌꯥꯝ ꯊꯨꯅ ꯍꯣꯡꯈꯤꯕ ꯑꯦꯛꯁꯄ꯭ꯔꯦꯁꯟꯗꯨ ꯀꯔꯤꯅꯣ ꯈꯜꯂꯝꯕꯅꯤ ꯑꯗꯨꯕꯨ ꯂꯥꯏꯁꯨ ꯎꯕꯗ ꯒ꯭ꯌꯥꯟ ꯇꯥꯈ꯭ꯔꯦ ꯃꯇꯥꯡ ꯏꯆꯥ ꯆꯥꯗꯅ ꯂꯤꯌꯣꯗꯤ ꯅꯣꯛꯃꯤ ꯅꯣꯛꯃꯤ ꯇꯧꯔꯛꯂꯤ ꯂꯥꯏꯖꯁꯨ ꯉꯥꯏꯍꯥꯛ ꯁꯨꯝ ꯂꯦꯞꯂꯝꯃꯒ ꯃꯈꯣꯏꯅ ꯐꯝꯂꯤꯕ ꯑꯗꯣꯝꯗ ꯆꯪꯁꯤꯜꯂꯛꯏ ꯑꯗꯨꯒ ꯕ꯭ꯔꯤꯖꯤꯠꯅ ꯐꯝꯂꯤꯕ ꯁꯣꯐꯥ ꯑꯗꯣꯝꯗ ꯂꯥꯛꯂꯒ ꯕ꯭ꯔꯤꯖꯤꯠꯀꯤ ꯕ꯭ꯔꯦꯛꯐꯥꯁ ꯍꯥꯞꯄ ꯁꯔꯨꯛꯇꯣ ꯄꯤꯔꯛꯏ ꯕ꯭ꯔꯦꯛꯐꯥꯁ ꯂꯩꯖꯔꯦ ꯄꯥꯕꯨꯡꯆꯥ ꯃꯤꯡꯒꯧꯗꯨꯗ ꯕ꯭ꯔꯤꯖꯤꯠ ꯂꯥꯏꯖꯕꯨ ꯌꯦꯡꯂꯛꯏ ꯂꯩꯔꯤꯕ ꯃꯌꯥꯝꯗꯨꯁꯨ ꯂꯥꯏꯖꯗ ꯂꯣꯏꯅ ꯌꯦꯡꯂꯛꯏ ꯕ꯭ꯔꯤꯖꯤꯠ ꯂꯥꯏꯖꯕꯨ ꯌꯦꯡꯅ ꯌꯦꯡꯅ ꯆꯥꯗꯨ ꯇꯞꯅ ꯂꯧꯏ ꯃꯌꯥꯝꯅ ꯃꯉꯣꯟꯗ ꯌꯦꯡꯂꯤꯕ ꯃꯤꯠꯌꯦꯡꯗꯣ ꯅꯥꯊꯩꯔꯒ ꯂꯥꯏꯖ ꯅꯣꯛꯃꯤ ꯅꯣꯛꯃꯤ ꯕ꯭ꯔꯤꯖꯤꯠꯇ ꯌꯦꯡꯂꯒ ꯍꯥꯏꯔꯛꯏ ꯑꯦꯟꯁꯥꯡꯗꯤ ꯀꯔꯤ ꯃꯊꯦꯜ ꯇꯧꯖꯧꯒꯦ ꯄꯥꯕꯨꯡꯆꯥ ꯉꯁꯤꯗꯤ ꯅꯣꯡꯃꯒꯤ ꯈꯨꯠ ꯌꯦꯡꯕꯤꯔꯣ ꯂꯩꯔꯤꯕ ꯃꯌꯥꯝꯁꯦ ꯄꯣꯊꯥꯍꯜꯂꯒꯦ ꯋꯥꯍꯩꯗꯨꯗ ꯕ꯭ꯔꯤꯖꯤꯠ ꯃꯩꯔꯥꯕꯗ ꯐꯠ ꯌꯦꯡꯂꯛꯏ ꯃꯩꯔꯥꯕꯗꯤ ꯂꯥꯏꯖꯗ ꯅꯣꯛꯃꯤ ꯅꯣꯛꯃꯤ ꯌꯦꯡꯂꯒ ꯂꯩꯔꯝꯃꯤ ꯃꯌꯥꯝꯗꯨꯁꯨ ꯅꯣꯛꯐꯦꯠ ꯇꯧꯅꯩ ꯂꯥꯏꯖꯒꯤ ꯋꯥꯍꯩꯗ ꯃꯩꯔꯥꯕꯅ ꯑꯣꯏꯅꯤꯡꯕ ꯑꯃ ꯑꯣꯏꯔꯁꯨ ꯌꯨꯝꯁꯤꯒꯤꯗꯤ ꯕ꯭ꯔꯤꯖꯤꯠ ꯑꯍꯟꯅꯤ ꯃꯔꯝ ꯑꯁꯤꯅ ꯂꯥꯏꯖ ꯕ꯭ꯔꯤꯖꯤꯠꯇ ꯌꯨꯝꯒꯤ ꯑꯍꯜꯗ ꯎꯠꯀꯗꯕ ꯕꯦꯕꯥꯔ ꯎꯠꯂꯛꯄꯅꯤ ꯇꯁꯦꯡꯅ ꯉꯁꯤꯗꯤ ꯑꯥꯔ.ꯀꯦ. ꯍꯥꯎꯁꯁꯦ ꯌꯨꯝ ꯑꯃ ꯑꯣꯏꯕꯒꯤ ꯏꯍꯨꯜꯗꯣ ꯐꯥꯎꯔꯛꯄꯒꯨꯝ ꯇꯧꯔꯤ ꯋꯥꯈꯜ ꯈꯟꯗꯨꯅ ꯉꯥꯏꯍꯥꯛ ꯇꯨꯃꯤꯟ ꯂꯩꯔꯨꯔꯕ ꯕ꯭ꯔꯤꯖꯤꯠꯅ ꯇꯞꯂꯞꯅ ꯍꯥꯏꯔꯤ ꯑꯩꯗꯤꯅꯦ ꯁꯤꯃ ꯆꯥꯅꯤꯡꯉꯦ ꯍꯥꯏꯕ ꯂꯩꯇꯦ ꯏꯃꯧꯅ ꯍꯩꯅꯕ ꯑꯃ ꯍꯦꯛꯇ ꯊꯣꯡꯉꯨ ꯋꯥꯍꯩꯗꯨꯗ ꯂꯥꯏꯖ ꯅꯣꯛꯐꯦꯠ ꯇꯧꯔꯛꯏ ꯋꯥ ꯉꯥꯡꯗ ꯂꯩꯔꯤꯕ ꯃꯌꯥꯝꯗꯨꯗꯒꯤ ꯕ꯭ꯔꯦꯛꯐꯥꯁ ꯄꯤꯔꯝꯂꯒ ꯊꯣꯛꯈ꯭ꯔꯦ ꯃꯩꯔꯥꯕꯨꯗꯤ ꯂꯥꯏꯖ ꯊꯣꯛꯈꯤꯕꯗꯣ ꯇꯥꯅ ꯇꯥꯅ ꯌꯦꯡꯍꯧꯔꯤ ꯑꯗꯨꯕꯨ ꯅꯨꯄꯤꯗꯨꯗꯤ ꯃꯤꯠꯆꯤꯅꯐꯥꯎ ꯌꯦꯡꯕꯤꯔꯝꯗ꯭ꯔꯦ ꯂꯨꯍꯣꯡ ꯅꯣꯡꯉꯥꯟꯕꯅꯤ ꯍꯥꯏꯗꯨꯅ ꯅꯨꯄꯤ ꯃꯌꯨꯝꯒꯤ ꯃꯤ ꯂꯥꯛꯄ ꯍꯥꯏꯕꯗꯨꯁꯨ ꯁꯝꯖꯤꯟꯈ꯭ರೆ ꯑꯥꯔ.ꯀꯦ. ꯍꯥꯎꯁꯁꯨ ꯉꯔꯥꯡꯗ ꯂꯨꯍꯣꯡꯕꯒꯤ ꯊꯧꯔꯝ ꯑꯃ ꯄꯥꯡꯊꯣꯛꯈꯤꯕ ꯌꯨꯝ ꯅꯠꯇꯕꯒꯨꯝ ꯇꯨꯃꯤꯟ ꯇꯨꯃꯤꯟ ꯂꯩꯅꯩ ꯐꯤꯕꯝꯁꯤꯗ ꯂꯥꯏꯖ ꯅꯨꯡꯉꯥꯏꯇꯕ ꯀꯔꯤꯁꯨ ꯄꯣꯛꯂꯨꯗꯦ ꯄꯨꯝꯅꯃꯛ ꯂꯥꯏꯕꯛꯇ ꯇꯥꯏꯅꯗꯨꯅ ꯂꯦꯟꯒꯦ ꯈꯟꯈ꯭ꯔꯕ ꯄꯨꯟꯁꯤꯗꯨꯗ ꯃꯥꯒꯤ ꯋꯥꯀꯠꯐꯝ ꯂꯩꯇꯦ ꯂꯩꯔꯤꯕ ꯃꯌꯥꯝꯗꯨꯒꯤ ꯅꯠꯇꯅ ꯃꯈꯣꯏ ꯈꯔꯗꯤ ꯆꯥꯛꯇꯨꯗꯤ ꯂꯥꯏꯖꯅ ꯍꯣꯠꯅꯈ꯭ꯔꯦ ꯃꯥꯅ ꯆꯥꯛ ꯊꯣꯡꯒꯦ ꯆꯪꯂꯛꯄꯗ ꯊꯣꯡꯒꯅꯨ ꯍꯥꯏꯗꯨꯅ ꯊꯤꯡꯅꯕ ꯀꯅꯥꯁꯨ ꯂꯩꯇꯦ ꯑꯩꯈꯣꯏꯅ ꯑꯗꯨꯝ ꯂꯥꯏꯖꯒꯤ ꯃꯇꯦꯡ ꯄꯥꯡꯅꯕ ꯂꯩꯅꯩ ꯆꯥꯛ ꯏꯁꯤꯡ ꯇꯣꯛꯂ ꯃꯇꯨꯡꯗ ꯑꯃꯨꯛ ꯍꯟꯅ ꯃꯥꯒꯤ ꯃꯊꯧꯗ ꯃꯥꯏ ꯑꯣꯟꯁꯤꯟꯅꯈ꯭ꯔꯦ ꯂꯥꯏꯖꯅ ꯊꯣꯔꯛꯄꯗ ꯃꯩꯔꯥꯝꯕ ꯔꯣꯕꯠꯀ ꯍꯥꯊꯨ ꯍꯥꯊꯨ ꯊꯣꯛꯈꯤꯗꯨꯅ ꯃꯦꯟ ꯑꯦꯟꯇ꯭ꯔꯥꯟꯁꯇꯒꯤ ꯒꯥꯔꯤ ꯇꯣꯡꯂꯒ ꯆꯠꯈꯤꯕꯗꯨ ꯎꯍꯧꯏ ꯃꯩꯔꯥꯝꯕꯒꯤ ꯒꯥꯔꯤ ꯒꯦꯠꯀꯤ ꯋꯥꯡꯃ ꯂꯥꯟꯗ꯭ꯔꯤꯐꯥꯎ ꯌꯦꯡꯂꯝꯂꯒ ꯃꯃꯥꯏ ꯍꯨꯠ ꯂꯩꯊꯣꯔꯛꯇꯨꯅ ꯀꯥ ꯇꯝꯅ ꯆꯦꯟꯈꯠꯂꯛꯏ ꯀꯥ ꯍꯦꯛ ꯌꯧꯕꯒ ꯊꯣꯡꯗꯨ ꯁꯠ ꯊꯤꯡꯖꯤꯜꯂꯒ ꯀꯞꯕꯣꯔꯗ ꯔꯨꯝꯗ ꯄ꯭ꯔꯕꯝ ꯆꯦꯟꯁꯤꯜꯂꯛꯏ ꯃꯈꯨꯠꯅ ꯄꯥꯏꯔꯤꯕ ꯀꯞꯕꯣꯔꯗꯁꯤꯡ ꯑꯗꯨ ꯍꯥꯡꯗꯣꯛꯂꯒ ꯃꯅꯨꯡꯗ ꯌꯥꯎꯔꯤꯕ ꯄꯣꯠꯇꯨ ꯊꯨꯅꯃꯛ ꯂꯧꯊꯣꯛꯏ ꯉꯔꯥꯡꯗ ꯃꯣꯅꯥꯗ ꯃꯥꯅ ꯆꯦꯛꯁꯤꯟꯅ ꯁꯤꯟꯅꯈꯤꯕꯅꯤ ꯃꯣꯅꯥꯅ ꯆꯠꯂꯝꯗꯥꯏꯗ ꯃꯐꯝ ꯇꯥꯛꯄꯤꯔꯝꯗꯨꯅ ꯃꯥꯅ ꯀꯥ ꯍꯦꯟꯅ ꯊꯤꯅꯗꯅ ꯐꯪꯂꯤꯕꯅꯤ ꯃꯐꯝꯗꯨꯃꯛꯇꯗ ꯉꯔꯥꯡ ꯆꯦꯠꯅ ꯐꯥꯖꯤꯟꯈꯤꯕ ꯀꯣꯕꯔ ꯑꯗꯨ ꯑꯃꯨꯛ ꯍꯥꯡꯂꯒ ꯃꯅꯨꯡꯗ ꯌꯥꯎꯔꯤꯕ ꯄꯣꯠꯁꯤꯡꯗꯨ ꯌꯦꯡꯂꯤ ꯉꯔꯥꯡ ꯃꯥꯅ ꯌꯦꯡꯈꯤꯕꯗꯣ ꯈꯛꯇ ꯅꯠꯇꯦ ꯑꯇꯣꯞꯄꯁꯨ ꯌꯥꯎꯕꯅ ꯂꯥꯏꯖ ꯄꯣꯠꯁꯤꯡꯗꯨ ꯂꯩꯃꯥꯏꯗ ꯂꯣꯏꯅ ꯍꯩꯗꯣꯛꯏ ꯂꯩꯃꯥꯏꯗ ꯇꯥꯔꯤꯕ ꯐꯣꯇꯣꯁꯤꯡꯗꯨ ꯎꯕꯗ ꯂꯥꯏꯖ ꯃꯄꯤ ꯏꯔꯥ ꯆꯦꯜꯂꯛꯂꯤ ꯅꯥꯏꯇꯣꯝ ꯇꯥꯗꯨꯅ ꯂꯩꯔꯤꯕ ꯃꯩꯔꯥꯕꯅ ꯃꯤ ꯑꯃꯗ ꯅꯣꯡꯃꯩꯅ ꯀꯥꯞꯄꯒꯤ ꯐꯣꯇꯣ ꯇꯞꯅ ꯈꯨꯟꯒꯠꯂꯤ ꯑꯗꯨꯒ ꯃꯨꯟꯅ ꯌꯦꯡꯗꯨꯅ ꯈꯣꯟꯖꯦꯜ ꯏꯛꯅ ꯍꯥꯏꯔꯛꯏ ꯌꯨꯝꯐꯨꯡ ꯅꯪꯅꯁꯨ ꯐꯠꯇ꯭ꯔꯤꯕ ꯃꯤ ꯑꯣꯏꯔꯝꯃꯤꯁꯦ ꯀꯩꯒꯤꯅꯣ ꯑꯩ ꯍꯤꯡꯁꯥ ꯄꯥꯝꯗꯦ ꯏꯆꯝ ꯆꯝꯅ ꯂꯩꯖꯕ ꯑꯩꯒꯤ ꯄꯨꯟꯁꯤꯗ ꯃꯩꯆꯥꯛ ꯄꯤꯔꯤꯕ ꯃꯌꯥꯝꯒꯤ ꯃꯔꯛꯇ ꯌꯥꯝꯕꯨꯡꯁꯨ ꯑꯃ ꯑꯣꯏꯔꯝꯃꯤꯁꯦ ꯀꯩꯒꯤꯅꯣ ꯑꯩ ꯌꯥꯝꯕꯨꯡꯕꯨ ꯌꯥꯝ ꯅꯨꯡꯁꯤ ꯃꯄꯨ ꯑꯁꯦꯡꯕ ꯌꯧꯗ꯭ꯔꯤꯐꯥꯎ ꯆꯦꯛꯁꯤꯟꯅ ꯊꯝꯒꯦ ꯍꯥꯏꯗꯨꯅ ꯑꯅꯝ ꯈꯜꯂꯤꯕ ꯄꯣꯠꯁꯛꯁꯦ ꯅꯪꯅ ꯄꯥꯝꯂꯕꯗꯤ ꯑꯩ ꯌꯥꯝꯕꯨꯡꯗ ꯁꯤꯟꯅꯅꯤꯡꯕ ꯄꯣꯛꯏ ꯃꯁꯦ ꯑꯩꯒꯤ ꯑꯉꯥꯎꯕ ꯊꯃꯣꯏꯁꯤꯒꯤ ꯅꯤꯡꯉꯥꯏꯅꯤ ꯍꯥꯏꯕ ꯑꯩ ꯈꯪꯉꯤ ꯑꯗꯨꯕꯨ ꯌꯥꯝꯕꯨꯡ ꯃꯁꯤꯗꯤ ꯃꯤꯒꯤꯅꯤ ꯃꯤꯒꯤ ꯃꯄꯣꯠꯇ ꯈꯜꯂꯛꯄ ꯐꯥꯎꯒꯅꯨ ꯃꯤꯒꯤ ꯃꯄꯣꯠ ꯄꯥꯝꯕ ꯐꯠꯇꯦ ꯌꯥꯝꯕꯨꯡꯅ ꯑꯗꯨꯃꯥꯏꯅ ꯇꯧꯅꯨ ꯊꯋꯥꯏ ꯋꯥꯅ ꯍꯦꯛ ꯍꯦꯛ ꯆꯤꯡꯗꯨꯅ ꯀꯞꯂꯛꯂꯤ
ꯃꯩꯔꯥꯕꯒꯤ ꯐꯣꯇꯣꯗꯣ ꯑꯃꯨꯛ ꯇꯞꯅ ꯊꯝꯊꯈ꯭ꯔꯒ ꯅꯥꯀꯟꯅ ꯇꯥꯔꯤꯕ ꯆꯦ ꯃꯆꯦꯠꯇꯨ ꯂꯧꯈꯠꯇꯨꯅ ꯌꯦꯡꯂꯤ ꯃꯊꯨꯞ ꯅꯥꯏꯅ ꯊꯣꯛꯂꯤꯕ ꯆꯦꯗꯨ ꯇꯞꯅ ꯐꯥꯡꯗꯣꯛꯏ ꯏꯌꯥꯡ ꯍꯥꯡꯕ ꯂꯩꯃꯥꯏ ꯑꯣꯏꯔꯝꯗꯦ ꯋꯥꯍꯩ ꯄꯔꯦꯡ ꯈꯔ ꯑꯉꯧꯕ ꯆꯦꯕꯥꯡꯗꯨꯗ ꯏꯔꯤ ꯂꯥꯏꯖꯥ ꯅꯪꯅ ꯉꯥꯏꯔꯤꯕ ꯍꯣꯝꯗꯒꯤ ꯃꯄꯨꯗꯣ ꯑꯩꯅꯦ ꯏꯃꯥꯒꯤ ꯑꯔꯣꯏꯕ ꯈꯨꯗꯣꯜꯗꯣ ꯏꯐꯝꯗ ꯁꯤꯟꯅꯕꯤꯌꯨ ꯃꯇꯝ ꯀꯨꯏꯅꯗꯒꯤ ꯉꯥꯏꯔꯛꯄ ꯄꯣꯠꯁꯛꯇꯣ ꯑꯩꯒꯤ ꯏꯐꯝꯗ ꯁꯤꯟꯅꯕꯤꯌꯨ ꯄꯣꯠꯁꯛꯇꯨꯅ ꯃꯔꯝ ꯑꯣꯏꯔꯒ ꯅꯪꯒꯤ ꯄꯨꯟꯁꯤꯗꯁꯨ ꯊꯣꯛꯍꯟꯅꯤꯡꯗꯕ ꯀꯌꯥ ꯑꯃ ꯊꯣꯔꯛꯄ ꯌꯥꯏ ꯑꯗꯣ ꯃꯄꯨ ꯑꯁꯦꯡꯕ ꯑꯩꯉꯣꯟꯗ ꯁꯤꯟꯅꯕꯤꯔꯕꯗꯤ ꯅꯪꯒꯤ ꯄꯨꯟꯁꯤꯁꯨ ꯏꯪꯅ ꯇꯞꯅ ꯁꯥꯟꯇꯤ ꯂꯩꯅ ꯍꯤꯡꯕ ꯉꯝꯅꯤ ꯃꯩꯔꯥꯕꯅ ꯇꯧꯁꯤꯟꯅꯗꯨꯅ ꯅꯐꯝꯗꯒꯤ ꯗꯥꯏꯃꯟ ꯀ꯭ꯔꯦꯁꯇꯣ ꯃꯨꯟꯈꯤꯗ꯭ꯔꯤꯉꯩ ꯃꯄꯨ ꯑꯁꯦꯡꯕ ꯑꯩꯉꯣꯟꯗ ꯁꯤꯟꯅꯕꯤꯌꯨ ꯅꯪꯒꯤ ꯋꯥꯈꯜꯅ ꯑꯌꯥꯕ ꯄꯤꯕꯤꯌꯨ ꯆꯤꯡꯅꯔꯕꯁꯨ ꯅꯪꯒꯤ ꯆꯤꯡꯅꯕꯗꯣ ꯑꯩ ꯀꯣꯛꯍꯟꯒꯦ ꯍꯟꯖꯤꯟ ꯍꯟꯖꯤꯟ ꯍꯥꯏꯖꯔꯤꯕꯁꯤꯅꯤ ꯅꯪꯅ ꯌꯥꯕꯤꯌꯨ ꯄꯣꯠꯁꯛꯇꯣ ꯇꯔꯥꯏꯅ ꯄꯤꯊꯣꯛꯄ ꯉꯝꯂꯣꯏ ꯍꯥꯏꯔꯁꯨ ꯑꯩꯅ ꯑꯃꯨꯛꯇ ꯎꯅꯗꯨꯅ ꯋꯥꯔꯤ ꯁꯥꯕꯒꯤ ꯑꯌꯥꯕꯗꯣ ꯄꯤꯕꯤꯌꯨ ꯉꯁꯤꯗꯒꯤ ꯍꯧꯔꯒ ꯗꯥꯎꯟ ꯇꯥꯎꯟꯒꯤ ꯀꯦꯐꯦꯗ ꯑꯩꯅ ꯅꯪꯕꯨ ꯅꯨꯡꯇꯤꯒꯤ ꯉꯥꯏꯔꯝꯒꯅꯤ ꯑꯩꯕꯨ ꯊꯥꯖꯕꯤꯗ꯭ꯔꯤꯐꯥꯎ ꯑꯩ ꯅꯪꯕꯨ ꯉꯥꯏꯒꯦ ꯂꯥꯏꯖꯥ ꯏꯃꯥꯒꯤ ꯑꯔꯣꯏꯕ ꯈꯨꯗꯣꯜꯗꯣ ꯏꯐꯝꯗ ꯁꯤꯟꯅꯕꯤꯌꯨ ꯋꯥꯍꯩ ꯄꯔꯦꯡꯗꯨ ꯃꯇꯥꯡꯁꯤꯗ ꯂꯣꯏꯁꯤꯟꯈ꯭ꯔꯦ ꯃꯈꯨꯠꯅ ꯄꯥꯏꯔꯤꯕ ꯆꯦ ꯏꯔꯤꯕ ꯋꯥꯍꯩꯁꯤꯡ ꯑꯗꯣ ꯑꯃꯗꯤ ꯃꯤꯠꯃꯥꯡꯗ ꯇꯥꯗꯨꯅ ꯂꯩꯔꯤꯕ ꯃꯃꯤ ꯀꯌꯥ ꯁꯛꯇꯝꯁꯤꯡꯗꯨ ꯎꯕꯗ ꯂꯥꯏꯖꯥ ꯒ꯭ꯌꯥꯟ ꯉꯥꯎꯔꯦ ꯀꯔꯤꯅꯣ ꯍꯥꯏꯕ ꯃꯥꯒꯤ ꯋꯥꯈꯜꯅ ꯈꯟꯗꯣꯛꯐꯝ ꯈꯪꯂꯛꯇ꯭ꯔꯦ ꯂꯤꯟꯗꯥꯅ ꯗꯥꯏꯔꯤ ꯄꯥꯊꯣꯛꯂꯒ ꯔꯣꯀꯤ ꯑꯃꯗꯤ ꯏꯂꯦꯟꯗ ꯁꯤꯠ ꯅꯥꯟꯅ ꯈꯪꯍꯟꯈꯤꯕꯅ ꯔꯣꯀꯤꯅ ꯋꯥꯍꯩꯁꯤꯡ ꯑꯗꯨ ꯇꯔꯥꯏ ꯇꯔꯥꯏ ꯍꯥꯏꯕ ꯉꯝꯂꯤ ꯑꯗꯨꯕꯨ ꯂꯥꯏꯖꯥꯒꯤ ꯋꯥꯈꯜꯅꯗꯤ ꯂꯥꯝꯕ ꯐꯪꯗ꯭ꯔꯦ ꯃꯃꯥꯡꯗ ꯗꯥꯏꯃꯟ ꯀ꯭ꯂꯥꯁ ꯄꯤꯌꯨ ꯍꯥꯏꯗꯨꯅ ꯃꯥꯕꯨ ꯆꯩꯅꯥ ꯂꯤꯁꯤꯡ ꯄꯤꯔꯝꯕ ꯃꯤꯑꯣꯏ ꯑꯗꯨꯅ ꯀꯅꯥ ꯑꯗꯨꯒ ꯉꯁꯤ ꯑꯁꯦꯡꯕ ꯋꯥꯔꯤꯗꯨꯒꯤ ꯍꯧꯔꯛꯐꯝ ꯌꯧꯅ ꯍꯥꯏꯗꯨꯅ ꯑꯁꯦꯡꯕ ꯃꯄꯨꯅꯤ ꯍꯥꯏꯗꯨꯅ ꯃꯁꯛ ꯇꯥꯛꯇꯨꯅ ꯗꯥꯏꯃꯟ ꯀ꯭ꯂꯥꯁ ꯅꯤꯔꯤꯕ ꯅꯨꯄꯥ ꯑꯗꯨꯒ ꯌꯦꯛꯅꯕ꯭ꯔꯥ ꯅꯨꯡꯁꯤꯕꯔꯥ ꯈꯪꯗꯕ ꯂꯪꯗꯥꯏ ꯑꯃꯗ ꯂꯦꯞꯂꯤꯕ ꯃꯥꯒꯤ ꯃꯄꯨꯔꯣꯏꯕ ꯋꯥꯈꯜ ꯃꯌꯥꯝꯁꯤꯅ ꯂꯥꯏꯖꯥ ꯉꯥꯎꯒꯗꯧꯔꯤ ꯑꯗꯨꯕꯨ ꯃꯥꯒꯤ ꯋꯥꯈꯜ ꯑꯗꯨꯅ ꯇꯔꯦꯠ ꯇꯔꯥ ꯊꯣꯛꯅ ꯈꯜꯂꯕ ꯇꯨꯡ ꯐꯤꯔꯦꯞ ꯑꯃ ꯂꯧꯔꯛꯂꯤ ꯃꯈꯨꯠ ꯅꯥꯝꯃꯅ ꯃꯩꯔꯥꯕꯒꯤ ꯐꯣꯇꯣ ꯑꯃ ꯊꯤꯒꯠꯂꯤ ꯑꯗꯨꯒ ꯅꯥꯝꯃꯅ ꯔꯣꯀꯤꯅ ꯄꯤꯔꯛꯄ ꯆꯦ ꯑꯗꯨ ꯊꯥꯡꯒꯠꯇꯨꯅ ꯃꯨꯟꯅ ꯌꯦꯡꯂꯒ ꯃꯆꯤꯟꯅ ꯇꯞꯅ ꯁꯣꯜꯂꯛꯏ ꯑꯩ ꯀꯅꯥꯕꯨꯁꯨ ꯊꯥꯖꯔꯣꯏ ꯉꯁꯤ ꯐꯥꯎꯕ ꯃꯄꯨ ꯑꯁꯦꯡꯕꯒꯤ ꯃꯅꯥꯛ ꯌꯧꯕ ꯉꯝꯗ꯭ꯔꯕ ꯄꯣꯠꯁꯛꯁꯦ ꯑꯩꯅ ꯀꯅꯥꯗꯁꯨ ꯄꯤꯊꯣꯛꯂꯣꯏ ꯑꯗꯨꯒ ꯃꯤꯒꯤ ꯃꯔꯜ ꯄꯥꯝꯃꯤꯕ ꯃꯍꯥꯛꯁꯨ ꯑꯩꯅ ꯆꯞ ꯆꯥꯅ ꯆꯩꯅꯥ ꯐꯪꯍꯟꯒꯅꯤ ꯗꯥꯏꯃꯟꯁꯤꯒꯤꯗꯃꯛ ꯃꯤꯑꯣꯏ ꯀꯌꯥꯒꯤ ꯄꯨꯟꯁꯤ ꯃꯥꯡꯈ꯭ꯔꯕꯅꯤ ꯃꯔꯝ ꯑꯁꯤꯅ ꯃꯤꯠꯅ ꯀꯔꯥꯝꯗꯨꯅ ꯁꯥꯟꯅꯔꯤꯕ ꯀꯨꯝꯍꯩ ꯃꯌꯥꯝꯁꯦ ꯑꯩꯒꯤ ꯏꯈꯨꯠ ꯃꯅꯨꯡ ꯂꯣꯏꯁꯤꯜꯂꯝꯒꯅꯤ ꯑꯁꯦꯡꯕ ꯃꯄꯨ ꯅꯠꯇꯅ ꯄꯣꯠꯁꯛꯁꯦ ꯑꯩꯅ ꯀꯅꯥꯗꯁꯨ ꯄꯤꯔꯣꯏ ꯄꯥꯏꯔꯝꯕ ꯆꯦ ꯑꯗꯣ ꯍꯦꯟꯅ ꯆꯦꯠꯅ ꯄꯥꯏꯁꯤꯟꯈ꯭ꯔꯦ ꯄꯣꯠꯁꯛꯁꯤꯒꯤꯗꯃꯛ ꯄꯨꯟꯁꯤ ꯀꯌꯥ ꯑꯃꯗꯤ ꯂꯦꯝꯅ ꯃꯥꯡꯈ꯭ꯔꯕꯅꯤ ꯄꯨꯝꯅꯃꯛꯁꯤ ꯈꯜꯂꯨꯔꯒ ꯂꯥꯏꯖꯥ ꯃꯊꯟꯇ ꯐꯤꯔꯦꯞ ꯑꯃ ꯂꯦꯞꯆꯈ꯭ꯔꯦ ꯁꯣꯝꯗꯅ ꯁꯤꯜꯂꯨꯕ ꯄ꯭ꯂꯥꯟ ꯈꯨꯗꯤꯡꯃꯛ ꯐꯦꯜ ꯑꯣꯏꯔꯕꯗ ꯔꯣꯀꯤ ꯂꯤꯟꯗꯥꯒ ꯂꯥꯎꯅꯔꯤ ꯂꯤꯟꯗꯥꯅ ꯁꯥꯎꯅ ꯃꯁꯤ ꯊꯣꯛꯇꯅꯕ ꯑꯩꯅ ꯅꯍꯥꯟꯅ ꯂꯨꯍꯣꯡꯕ ꯋꯥꯠꯂꯤꯉꯩꯗ ꯊꯕꯛꯇꯣ ꯄꯥꯡꯊꯣꯛꯅꯕ ꯁꯤꯟꯅꯈꯤꯕ ꯅꯠꯇ꯭ꯔꯣ ꯑꯗꯨꯒ ꯅꯪꯅ ꯀꯔꯤ ꯑꯁꯥꯗꯅꯣꯕ ꯂꯨꯍꯣꯡꯕ ꯅꯨꯃꯤꯠꯇꯨ ꯄꯤꯔꯨꯔꯤꯗꯣ ꯍꯧꯖꯤꯛꯇꯤ ꯄꯨꯡꯂꯣꯏ ꯂꯣꯏꯔꯦꯗꯅ ꯂꯨꯍꯣꯡꯕꯁꯨ ꯂꯣꯏꯈ꯭ꯔꯦ ꯄꯨꯡꯂꯣꯏ ꯂꯣꯏꯔꯦꯕ ꯔꯣꯀꯤ ꯃꯊꯥ ꯁꯥꯅ ꯂꯤꯟꯗꯥ ꯑꯩ ꯃꯊꯥ ꯌꯥꯝ ꯁꯥꯔꯤ ꯅꯪ ꯑꯝꯇ ꯇꯨꯃꯤꯟ ꯂꯩꯈꯣ ꯂꯤꯟꯗꯥ ꯈꯣꯟꯖꯦꯜꯗꯣ ꯑꯃꯨꯛꯀꯁꯨ ꯍꯧꯅ ꯀꯔꯤꯒꯤ ꯇꯨꯃꯤꯟ ꯂꯩꯕꯅꯣ ꯑꯩ ꯍꯧꯖꯤꯛ ꯀꯔꯝꯕ ꯐꯤꯕꯝꯗ ꯂꯩꯔꯤ ꯅꯪ ꯈꯪꯕ꯭ꯔꯥ ꯃꯩꯔꯥꯕꯒꯤ ꯏꯟꯐꯣꯔꯃꯦꯁꯟ ꯂꯤꯛ ꯑꯣꯏꯈꯤꯕꯗꯣ ꯃꯇꯧ ꯀꯔꯝꯗꯅꯣ ꯍꯥꯏꯗꯨꯅ ꯑꯦꯛꯁꯄ꯭ꯂꯦꯅꯦꯁꯟ ꯔꯤꯄꯣꯔꯠ ꯑꯃ ꯄꯤꯔꯛꯑꯣ ꯍꯥꯏꯗꯨꯅ ꯄꯥꯎ ꯂꯥꯛꯑꯕꯅꯤ ꯀꯔꯤꯅꯣꯕ ꯑꯩꯅ ꯍꯧꯖꯤꯛ ꯇꯧꯗꯣꯏꯁꯦ ꯔꯣꯀꯤ ꯍꯥꯏꯐꯦꯠ ꯉꯛꯅ ꯑꯁꯨꯛ ꯊꯨꯅ ꯃꯣꯏꯅ ꯆꯤꯡꯅꯔꯝꯃꯤꯗꯨꯅ ꯀꯩꯒꯤ ꯆꯤꯡꯅꯕ ꯇꯥꯕꯅꯤ ꯑꯩꯅ ꯃꯌꯥꯝꯒꯤ ꯏꯟꯐꯣꯔꯃꯦꯁꯟ ꯂꯣꯏꯅ パイꯕꯅꯤ ꯃꯌꯥꯝꯁꯤꯒꯤ ꯃꯔꯛꯇ ꯃꯩꯔꯥꯕꯒꯤ ꯏꯟꯐꯣꯔꯃꯦꯁꯟꯅ ꯍꯦꯟꯅ ꯆꯦꯛꯁꯤꯟꯅ ꯊꯝꯕꯅꯤ ꯍꯧꯖꯤꯛꯇꯤ ꯑꯩꯒꯤ ꯃꯤꯠꯌꯦꯡ ꯑꯃꯗ ꯑꯩꯒꯤ ꯋꯥꯍꯩ ꯑꯃꯗ ꯌꯥꯝꯅ ꯂꯥꯏꯅ ꯐꯥꯈ꯭ꯔꯅꯤ ꯑꯩ ꯆꯦꯟꯐꯝ ꯂꯩꯇ꯭ꯔꯦ ꯌꯥꯔꯦ ꯂꯤꯟꯗꯥ ꯑꯗꯨ ꯀꯤꯔꯗꯤ ꯑꯄꯥꯝꯕ ꯑꯃꯠꯇ ꯐꯪꯕ ꯉꯝꯂꯣꯏ ꯉꯝꯅ ꯉꯝꯅꯕ ꯂꯣꯏꯅ ꯍꯣꯠꯅꯧ ꯑꯩ ꯍꯤꯡꯂꯤ ꯈꯪꯂꯕꯁꯨ ꯃꯩꯔꯥꯕꯅ ꯑꯩꯒꯤ ꯁꯛ ꯈꯪꯗꯦ ꯃꯔꯝ ꯑꯁꯤꯅ ꯑꯩꯅ ꯀꯣꯛꯊꯣꯛꯅ ꯂꯩꯕꯅꯤ ꯑꯗꯨꯕꯨ ꯑꯩ ꯃꯊꯥ ꯌꯥꯝ ꯁꯥꯏ ꯑꯩꯉꯣꯟꯗ ꯆꯀ ꯆꯀ ꯇꯧꯔꯛꯀꯅꯨꯀꯣ ꯁꯤꯗꯩꯗꯤ ꯅꯪꯁꯨ ꯅꯪꯒꯤ ꯊꯣꯛꯄ ꯑꯩꯁꯨ ꯑꯩꯒꯤ ꯊꯣꯛꯄ ꯉꯝꯅ ꯉꯝꯅꯕ ꯃꯑꯣꯡꯗ ꯑꯩꯁꯨ ꯑꯩꯒꯤ ꯉꯝꯅ ꯃꯑꯣꯡꯗ ꯅꯪꯅ ꯃꯩꯔꯥꯕꯒꯤ ꯏꯟꯐꯣꯔꯃꯦꯁꯟ ꯄꯤꯌꯨ ꯍꯥꯏꯗꯨꯅ ꯁꯨꯔ ꯂꯩꯈꯤꯕ ꯅꯠꯇ꯭ꯔꯣ ꯂꯧꯈ꯭ꯔꯒ ꯍꯧꯖꯤꯛꯅ ꯑꯃꯨꯛ ꯂꯝꯕꯤ ꯇꯣꯉꯥꯟꯅꯕ ꯍꯥꯏꯔꯤꯁꯦ ꯀꯩꯒꯤꯅꯣ ꯊꯥꯡꯖꯤꯜꯂꯨꯕ ꯈꯣꯡꯊꯥꯡꯗꯣ ꯍꯟꯗꯣꯛꯄꯒꯤ ꯃꯍꯨꯠ ꯍꯦꯟꯅ ꯈꯨꯃꯥꯡ ꯆꯥꯎꯁꯤꯟꯅꯕ ꯈꯟꯕ ꯍꯩꯇꯕ ꯅꯪꯒꯤ ꯀꯣꯛꯇꯨꯕꯨ ꯀꯔꯤ ꯀꯣꯛꯅꯣ ꯃꯗꯨꯃꯛꯅꯅꯤ ꯉꯁꯤ ꯐꯥꯎꯕ ꯅꯃꯥꯏ ꯄꯥꯛꯄ ꯉꯝꯗꯅ ꯂꯩꯔꯛꯂꯤꯗꯣ ꯅꯨꯄꯤ ꯃꯆꯥ ꯑꯃ ꯍꯦꯟꯗꯜ ꯇꯧꯕ ꯐꯥꯎ ꯉꯝꯗꯕ ꯅꯪ ꯇꯁꯦꯡꯅ ꯄꯥꯡꯗꯕ ꯃꯤꯅꯤ ꯑꯩ ꯅꯪꯕꯨ ꯃꯇꯨꯡ ꯃꯥꯡ ꯌꯦꯡꯗꯅ ꯊꯕꯛ ꯇꯧꯕ ꯃꯤ ꯅꯠꯇꯦ ꯂꯥꯏꯖꯅ ꯂꯨꯍꯣꯡꯕ ꯌꯥꯈ꯭ꯔꯁꯨ ꯃꯇꯨꯡ ꯇꯥꯔꯛꯄꯗ ꯑꯩꯒꯤ ꯄ꯭ꯂꯥꯟ ꯌꯥꯝ ꯂꯩ ꯅꯪꯒꯤ ꯅꯦꯒꯦꯇꯤꯞ ꯏꯅꯔꯖꯤꯗꯨꯅ ꯑꯩꯒꯤ ꯄ꯭ꯂꯥꯟꯁꯤꯡꯁꯦ ꯃꯥꯏꯊꯤꯅꯕ ꯁꯤꯜꯂꯛꯀꯅꯨ ꯁꯤꯗꯒꯤꯗꯤ ꯅꯪꯁꯨ ꯅꯪꯒꯤ ꯊꯣꯛꯄ ꯑꯩꯁꯨ ꯑꯩꯒꯤ ꯊꯣꯛꯄ ꯁꯤ ꯍꯥꯏꯔꯒ ꯐꯣꯟꯗꯨ ꯐꯠꯀꯈ꯭ꯔꯦ ꯂꯤꯟꯗꯥꯁꯨ ꯃꯥ ꯃꯈꯥ ꯇꯥꯕ ꯅꯪꯗ ꯃꯌꯥ ꯀꯥꯗꯨꯅ ꯂꯩꯍꯧꯔꯦ ꯐꯣꯟꯗꯣ ꯑꯃꯨꯛ ꯍꯟꯖꯤꯟꯅꯩ ꯇꯧꯗꯨꯅ ꯌꯦꯡꯂꯤ ꯑꯗꯨꯕꯨ ꯁꯨꯏꯆ ꯑꯣꯐ ꯍꯥꯏꯔꯛꯂꯤ ꯑꯁꯥꯎꯕꯅ ꯍꯦꯟꯃꯟꯗꯨꯅ ꯐꯣꯟꯗꯣ ꯅꯥꯀꯜꯒꯤ ꯋꯥꯜꯗꯨꯗ ꯂꯥꯛꯇꯅ ꯂꯪꯁꯤꯜꯂꯤ
Magi chokri aduna makok paiduna famthai adunga machinna tamna soli. Aina tawrisibu kaino. Mairababo aigi oiningbagidamak adukluba information bo ilailena pithokluba. Kaigumba information singdo laisada loina yoromladi fai. Madu natana Rocky paisilaga thamamadi pumnamari batarni. Mairabada natana family pumnama manglani. Linda maithongda sa sawigi sakpamda amu olei. Masi pumnamakse laisana thokan bangaktani. Man aigi lambida yetradi ai siyongna khongthang loidabani. Pumnamakse manani. Aigi ralaiti. Aigi haibabu supnatagi Mairababu nungsiba. Masiso aigi ralate. Piklangaidagi loinarakpa mabo karida soikigadagi haiduna matung inarakpa. Aina Mairababu nungsibam thokpani. Aigi ralaiti. Ai lande. Wakhal khanda khanda mamaidu haifet nongkhalai adubu tawrakliba phibamdu ubada Linda phamlambadagi tapna hogalai. Kanadasu lakani haibagi pau mangonda pirakhiba leite. Pau hairaklabadi mana hana chen chongduna hotnagadabani. Adubu I pau amatta haidana Mairabana mana lariba domda changlaklidu ui. Mairaba ubada haraugumsu tawi. Adubu thangnaba mikupta Mairabagi maithong ubada Linda noklambadu chaplepi. Leo Robert kasu nakanda khongthang launa thangduna Mairabagi tungda lakli. Mafia guard karasu makhoyi tung inarai. Mikupsida Mairabagi khongthang aduki matik thokre. Maithongda tariba asawba Linda da yingliba miting. Uba maktada Linda masado nikre. Apang mamapan thoraktana pukningi akibado maithongda mami tarakli. Mayangi mang thana khongthang launa thangduna lakliba. Napaduso Lindagi manak hek yorakpaga. Mikup amok thokpanthada prabab changsilaklaga. Akan masapuga loinana Lindagi oithang mamamaiduda khopang tharai. Sapudu kanman kibana Linda laimaidu upsalaga takre. Adubu Mairaba magi asawba yokrabada Linda mabu nupini haiduna lena tokpa leiti. Prabab changsilaklaga Linda bu laktana chingkhatlaga walduna namsili. Asawa pumnama puruna chatlibi I karaba mamituna Linda bu yinglaga hairai. Nangna torisi kaino.